ꯁꯤꯖꯤꯟꯅꯕ ꯂꯣꯏꯔꯕ ꯄ꯭ꯂꯥꯁꯇꯤꯛꯀꯤ ꯑꯃꯣꯠ ꯑꯀꯥꯏ ꯃꯐꯝ ꯆꯥꯗꯅ ꯂꯪꯊꯣꯛꯄ ꯑꯃꯗꯤ ꯃꯩ ꯊꯥꯗꯨꯅ ꯃꯤꯑꯣꯏꯕꯒꯤ ꯍꯛꯆꯥꯡꯗ ꯁꯣꯛꯍꯟꯕꯒꯤ ꯃꯍꯨꯠꯇ ꯅꯤꯡꯊꯤꯅ ꯁꯦꯒ꯭ꯔꯤꯒꯦꯠ ꯇꯧꯔꯒ ꯁꯦꯜ ꯑꯣꯟꯊꯣꯛꯅꯕ ꯍꯣꯠꯅꯃꯤꯟꯅꯁꯤ ꯍꯥꯏꯅ ꯏꯀꯣ ꯅꯦꯠꯋꯥꯔꯛ ꯃꯅꯤꯄꯨꯔꯒꯤ ꯄ꯭ꯔꯁꯤꯗꯦꯟꯠ ꯁꯤꯟꯊꯥꯉꯝꯕ ꯂꯥꯏꯁ꯭ꯔꯝꯅ ꯄꯥꯎꯖꯦꯜ ꯄꯤꯔꯛꯂꯤ꯫ ꯏꯀꯣ ꯅꯦꯠꯋꯥꯔꯛ ꯍꯩꯔꯣꯛꯅ ꯍꯩꯔꯣꯛꯀꯤ ꯁꯦꯜꯐ ꯍꯦꯜꯞ ꯒ꯭ꯔꯨꯞ ꯑꯃꯁꯨꯡ ꯀ꯭ꯂꯕꯁꯤꯡꯒ ꯈꯨꯠꯁꯝꯅꯔꯒ ꯄ꯭ꯂꯥꯁꯇꯤꯛꯀꯤ ꯑꯃꯣꯠ ꯑꯀꯥꯏ ꯀꯌꯥ ꯈꯣꯝꯒꯠꯇꯨꯅ ꯔꯤꯁꯥꯏꯀꯜ ꯇꯧꯅꯕ ꯑꯁꯣꯛ ꯇ꯭ꯔꯦꯗꯔꯁꯇ ꯄꯤꯗꯨꯅ ꯁꯦꯜ ꯑꯣꯟꯊꯣꯛꯄꯒꯤ ꯂꯦꯞꯇꯅ ꯆꯠꯊꯔꯛꯄ ꯈꯣꯡꯊꯥꯡꯒꯤ ꯁꯔꯨꯛ ꯑꯃ ꯑꯣꯏꯅ ꯄ꯭ꯔꯦꯁꯇ ꯊꯥꯗꯣꯔꯛꯄ ꯚꯤꯗꯤꯑꯣ ꯃꯦꯁꯦꯖ ꯑꯃꯗ ꯄꯥꯎꯖꯦꯜ ꯑꯁꯤ ꯃꯍꯥꯛꯅ ꯄꯤꯔꯛꯈꯤꯕꯅꯤ꯫ ꯃꯍꯥꯛꯅ ꯍꯥꯏ, ꯃꯤꯑꯣꯏꯕꯒꯤ ꯌꯦꯛꯅꯕ ꯑꯣꯏꯔꯤꯕ ꯄ꯭ꯂꯥꯁꯇꯤꯛꯀꯤ ꯑꯃꯣꯠ ꯑꯀꯥꯏꯁꯤꯡ ꯑꯁꯤ ꯉꯁꯤꯗꯤ ꯑꯩꯈꯣꯏꯅ ꯈꯣꯝꯖꯤꯟꯗꯨꯅ ꯏꯔꯥꯏ ꯂꯥꯏꯅ ꯁꯦꯜ ꯑꯣꯟꯊꯣꯛꯄ ꯌꯥꯔꯦ꯫ ꯃꯁꯤꯅ ꯏꯟꯚꯥꯏꯔꯟꯃꯦꯟꯠ ꯀꯟꯕꯗ ꯅꯠꯇꯅ ꯁꯦꯟꯃꯤꯠꯂꯣꯟꯗꯁꯨ ꯑꯆꯧꯕ ꯃꯇꯦꯡ ꯑꯣꯏꯔꯤ ꯑꯃꯗꯤ ꯑꯩꯈꯣꯏꯒꯤ ꯑꯀꯣꯏꯕ ꯃꯐꯝꯁꯤꯡ ꯂꯨ ꯅꯥꯟꯅ ꯊꯝꯕꯗ ꯃꯇꯦꯡ ꯄꯥꯡꯂꯤ꯫ ꯑꯩꯈꯣꯏꯅ ꯀꯥꯟꯅꯕ ꯑꯁꯤ ꯅꯤꯡꯊꯤꯅ ꯈꯪꯃꯤꯟꯅꯕꯒ ꯂꯣꯏꯅꯅ ꯄ꯭ꯂꯥꯁꯇꯤꯛꯀꯤ ꯑꯃꯣꯠ ꯑꯀꯥꯏꯁꯤꯡ ꯃꯐꯝ ꯆꯥꯗꯅ ꯍꯨꯟꯗꯣꯛꯄ ꯂꯦꯞꯇꯨꯅ ꯄ꯭ꯂꯥꯁꯇꯤꯛꯀꯤ ꯑꯃꯣꯠ ꯑꯀꯥꯏ ꯂꯩꯇꯕ ꯂꯝꯗꯝ ꯑꯃ ꯑꯣꯏꯍꯜꯂꯁꯤ꯫ ꯅꯥꯀꯜ ꯑꯃꯔꯣꯝꯗ ꯄ꯭ꯂꯥꯁꯇꯤꯛꯀꯤ ꯑꯃꯣꯠ ꯑꯀꯥꯏꯁꯤꯡ ꯃꯩ ꯊꯥꯕꯅ ꯃꯤꯑꯣꯏꯕꯒꯤ ꯍꯛꯆꯥꯡꯗ ꯁꯣꯛꯅꯤꯡꯉꯥꯏ ꯑꯣꯏꯕ ꯄꯣꯠꯂꯝ ꯀꯌꯥ ꯑꯀꯣꯏꯕꯗ ꯁꯟꯗꯣꯔꯛꯄꯅ ꯃꯁꯤꯁꯨ ꯇꯣꯛꯄꯒꯤ ꯇꯉꯥꯏꯐꯗꯕ ꯂꯩ꯫ ꯏꯀꯣ ꯅꯦꯠꯋꯥꯔꯛꯅ ꯏꯟꯚꯥꯏꯔꯟꯃꯦꯟꯠ ꯀꯟꯕ ꯆꯪꯁꯤꯜꯂꯛꯂꯤꯕ ꯈꯣꯡꯊꯥꯡꯁꯤꯡ ꯑꯁꯤꯗ ꯃꯤꯌꯥꯝ ꯑꯃꯗꯤ ꯃꯔꯤ ꯂꯩꯅꯕ ꯈꯨꯗꯤꯡꯃꯛꯅ ꯃꯇꯦꯡ ꯄꯥꯡꯕꯤꯌꯨ꯫ ꯈꯣꯡꯊꯥꯡ ꯑꯁꯤ ꯂꯝꯗꯝ ꯑꯁꯤꯒꯤ ꯑꯇꯩ ꯃꯐꯝꯗꯁꯨ ꯄꯥꯏꯈꯠꯇꯨꯅ ꯃꯅꯤꯄꯨꯔ ꯑꯁꯤ ꯄ꯭ꯂꯥꯁꯇꯤꯛ ꯐ꯭ꯔꯤ ꯑꯣꯏꯕ ꯂꯝꯗꯝ ꯑꯃ ꯑꯣꯏꯍꯜꯂꯁꯤ ꯍꯥꯏꯅꯁꯨ ꯃꯍꯥꯛꯅ ꯃꯈꯥ ꯇꯥꯅ ꯄꯥꯎꯖꯦꯜ ꯄꯤꯔꯛꯂꯤ꯫ ꯃꯅꯤꯄꯨꯔꯗ ꯂꯩꯕ ꯃꯤꯌꯥꯝ ꯄꯨꯝꯅꯃꯛꯅꯁꯨ ꯍꯥꯏꯔꯤꯕ ꯑꯩꯈꯣꯏꯒꯤ ꯄ꯭ꯂꯥꯁꯇꯤꯛꯁꯤꯡ ꯑꯔꯦꯝꯕꯗ ꯃꯥꯡꯍꯟꯕꯤꯔꯅꯨ, ꯃꯐꯝ ꯆꯥꯗꯅ ꯂꯪꯊꯣꯛꯄ ꯇꯧꯕꯤꯔꯒꯅꯨ꯫ ꯃꯐꯝ ꯆꯥꯅ ꯊꯝꯕꯤꯔꯀꯥꯟꯗ ꯃꯄꯨꯡ ꯐꯥꯅ ꯁꯦꯒ꯭ꯔꯤꯒꯦꯠ ꯇꯧꯕꯤꯔꯒ ꯑꯃꯨꯛ ꯍꯟꯅ ꯔꯤꯁꯥꯏꯀꯜ ꯇꯧꯅꯅꯕꯒꯤ ꯈꯣꯡꯊꯥꯡꯂꯣꯝꯗ ꯆꯪꯁꯤꯟꯃꯤꯟꯅꯁꯤ꯫ ꯄꯩꯁꯥꯁꯨ ꯐꯪꯕ, ꯂꯨ ꯅꯥꯟꯕ ꯂꯝꯗꯝ ꯑꯃꯁꯨ ꯑꯣꯏꯕ, ꯏꯟꯚꯥꯏꯔꯟꯃꯦꯟꯠ ꯀꯟꯕꯗꯁꯨ ꯁꯔꯨꯛ ꯌꯥꯃꯤꯟꯅꯕ, ꯍꯥꯏꯔꯤꯕ ꯀꯥꯟꯅꯕ ꯍꯤꯔꯝꯁꯤꯡꯁꯦ ꯑꯩꯈꯣꯏ ꯄꯨꯟꯅ ꯇꯧꯃꯤꯟꯅꯔꯀꯥꯟꯗ ꯑꯩꯈꯣꯏ ꯄ꯭ꯂꯥꯁꯇꯤꯛ ꯄꯣꯂꯨꯁꯟ ꯊꯣꯛꯄꯗꯒꯤ ꯍꯟꯊꯍꯟꯅꯕ ꯑꯩꯈꯣꯏ ꯈꯨꯗꯤꯡꯃꯛ ꯊꯧꯗꯥꯡ ꯂꯧꯃꯤꯟꯅꯁꯤ꯫ ꯃꯤꯑꯣꯏꯕ ꯑꯩꯈꯣꯏꯅ ꯄ꯭ꯂꯥꯁꯇꯤꯛ ꯃꯐꯝ ꯆꯥꯅ ꯁꯤꯖꯤꯟꯅꯕ ꯂꯣꯏꯔꯕ ꯃꯇꯨꯡꯗ ꯂꯣꯏꯁꯤꯟꯗꯕꯅ ꯃꯔꯝ ꯑꯣꯏꯔꯒ ꯄꯣꯂꯨꯁꯟ ꯊꯣꯛꯍꯟꯅꯕ ꯃꯔꯝ ꯑꯣꯏꯍꯜꯂꯛꯄꯅꯤ꯫ ꯃꯁꯤ ꯑꯩꯈꯣꯏ ꯄꯨꯟꯅ ꯈꯪꯃꯤꯟꯅꯔꯀꯥꯟꯗ ꯃꯅꯤꯄꯨꯔꯒꯤ ꯂꯝ ꯂꯝꯗ ꯂꯩꯕꯤꯔꯤꯕ ꯂꯩꯀꯥꯏ ꯂꯩꯀꯥꯏꯒꯤ ꯀ꯭ꯂꯕ, ꯃꯩꯔꯥ ꯄꯥꯏꯕꯤ ꯑꯃꯗꯤ ꯁꯦꯜꯐ ꯍꯦꯜꯞ ꯒ꯭ꯔꯨꯞ, ꯄ꯭ꯔꯖꯥ ꯁꯛꯇꯝ ꯈꯨꯗꯤꯡꯃꯛꯅ ꯁꯔꯨꯛ ꯌꯥꯃꯤꯟꯅꯔꯀꯥꯟꯗ ꯑꯩꯈꯣꯏ ꯑꯀꯟꯕ ꯏꯍꯧ ꯑꯃ ꯑꯣꯏꯅ ꯄ꯭ꯂꯥꯁꯇꯤꯛ ꯐ꯭ꯔꯤ ꯑꯣꯏꯕ ꯂꯝꯗꯝ ꯑꯃ ꯑꯣꯏꯍꯟꯕ, ꯑꯃꯣꯠ ꯑꯀꯥꯏ ꯂꯩꯇꯕ, ꯑꯗꯨꯒ ꯂꯨ ꯅꯥꯟꯕ ꯂꯝꯗꯝ ꯑꯃ ꯑꯣꯏꯍꯟꯕ, ꯏꯟꯚꯥꯏꯔꯟꯃꯦꯟ ꯀꯟꯕꯗ ꯑꯩꯈꯣꯏ ꯈꯨꯗꯤꯡꯃꯛ ꯁꯔꯨꯛ ꯌꯥꯃꯤꯟꯅꯁꯤ ꯍꯥꯏꯅ ꯍꯥꯏꯖꯔꯤ꯫